ꯄꯨꯝꯅꯃꯛꯄꯨ ꯃꯈꯜ ꯃꯊꯦꯜ ꯆꯦꯅꯦꯜꯒꯤ ꯃꯥꯏꯀꯩꯗꯒꯤ ꯇꯝꯃꯤꯔꯥꯏꯅꯝꯅ ꯇꯔꯥꯝꯅ ꯑꯣꯛꯆꯕꯒ ꯂꯣꯏꯅꯅ ꯅꯣꯂꯨꯛꯆꯔꯤ꯫ ꯃꯇꯝ ꯁꯥꯡꯅ ꯃꯤꯌꯥꯝꯗ ꯋꯥꯔꯤ ꯂꯥꯟꯊꯣꯛꯂꯨꯔꯕ ꯃꯇꯨꯡ ꯉꯁꯤ ꯃꯌꯥꯝꯒꯤꯗꯃꯛ ꯌꯥꯝꯅ ꯇꯦꯟꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤꯒꯤ ꯃꯃꯤꯡ ꯂꯨꯈ꯭ꯔꯥꯕꯤ ꯃꯆꯥ ꯊꯦꯕ꯫ ꯍꯧꯖꯤꯛ ꯃꯌꯥꯝꯗ ꯋꯥꯔꯤ ꯂꯥꯟꯊꯣꯛꯆꯔꯤ꯫ ꯑꯁꯨꯛꯄ ꯌꯥꯝꯅ ꯆꯥꯎꯕ ꯎꯃꯪ ꯑꯃꯗ ꯅꯣꯡꯁꯥ ꯅꯤꯡꯊꯧ ꯑꯍꯜ ꯑꯃꯅ ꯊꯦꯕ ꯂꯩꯁꯥꯕꯤ ꯑꯃ ꯌꯣꯛꯂꯝꯃꯤ꯫ ꯅꯤꯡꯊꯧ ꯃꯆꯥꯅꯨꯄꯤꯒꯨꯝꯅ ꯌꯥꯝꯅ ꯀꯦꯅ ꯌꯣꯛꯏ꯫ ꯅꯣꯡꯃ ꯀꯣꯔꯧ ꯅꯨꯃꯤꯠꯇ ꯔꯥꯖ ꯀꯟꯌꯥ ꯊꯦꯕ ꯑꯗꯣ ꯃꯅꯥꯏ ꯃꯁꯜ ꯃꯌꯥꯝꯒ ꯂꯣꯏꯅꯅ ꯗꯣꯂꯥꯏ ꯇꯣꯡꯗꯨꯅ ꯎꯃꯪ ꯑꯗꯨꯗ ꯑꯁꯨꯝ ꯀꯣꯏꯊꯣꯔꯛꯂꯝꯃꯤ꯫ ꯌꯥꯝꯅ ꯆꯥꯎꯕ ꯎꯃꯪ ꯑꯗꯨꯗ ꯂꯨꯈ꯭ꯔꯥꯕꯤ ꯃꯆꯥ ꯊꯦꯕ ꯄꯥꯈꯪ ꯑꯃꯁꯨ ꯂꯩꯔꯝꯃꯤ꯫ ꯅꯣꯡꯁꯥ ꯅꯤꯡꯊꯧ ꯑꯍꯜꯒꯤ ꯃꯆꯥꯅꯨꯄꯤ ꯊꯦꯕ ꯂꯩꯁꯥꯕꯤꯗꯨꯅ ꯃꯅꯥꯏ ꯃꯁꯜ ꯃꯌꯥꯝꯒ ꯂꯣꯏꯅꯅ ꯎꯃꯪ ꯑꯗꯨꯗ ꯀꯣꯏꯊꯣꯔꯛꯄꯗ ꯊꯦꯕ ꯄꯥꯈꯪ ꯑꯗꯨꯒ ꯀꯣꯛ ꯍꯦꯛ ꯊꯦꯡꯅꯔꯨꯔꯦ꯫ ꯂꯨꯈ꯭ꯔꯥꯕꯤ ꯃꯆꯥ ꯊꯦꯕ ꯄꯥꯈꯪ ꯑꯗꯨꯅ ꯊꯦꯕ ꯂꯩꯁꯥꯕꯤ ꯑꯗꯨ ꯎꯕꯗ ꯃꯍꯥꯛꯀꯤ ꯇꯥꯂꯣꯏꯁꯤꯡꯗ ꯆꯜꯂꯒꯦ ꯍꯥꯏꯗꯨꯅ ꯋꯥꯈꯜꯗ ꯆꯞ ꯌꯨꯡꯅ ꯈꯟꯈ꯭ꯔꯦ꯫ ꯑꯁꯨꯝꯅ ꯊꯦꯕ ꯄꯥꯈꯪ ꯑꯗꯨꯅ ꯃꯌꯨꯝꯗ ꯍꯜꯂꯛꯂꯕꯗ ꯃꯃꯥ ꯂꯨꯈ꯭ꯔꯥꯕꯤꯗ ꯍꯥꯏꯖꯩ, ꯅꯤꯡꯊꯧ ꯃꯆꯥꯅꯨꯄꯤ ꯊꯦꯕ ꯂꯩꯁꯥꯕꯤ ꯑꯗꯨ ꯃꯍꯥꯛꯀꯤ ꯇꯥꯂꯣꯏꯁꯤꯡꯅ ꯆꯟꯍꯟꯕꯤꯌꯨ ꯍꯥꯏꯅ ꯅꯣꯡꯁꯥ ꯅꯤꯡꯊꯧ ꯑꯍꯜꯗ ꯍꯪꯒꯠꯂꯨꯅꯕ ꯃꯃꯥꯗ ꯍꯪꯒꯠꯂꯝꯃꯤ꯫ ꯃꯆꯥꯒꯤ ꯋꯥ ꯑꯗꯨ ꯇꯥꯕꯗ ꯃꯃꯥ ꯂꯨꯈ꯭ꯔꯥꯕꯤ ꯊꯦꯕ ꯑꯗꯨꯅ ꯃꯆꯥꯗ ꯆꯩꯕꯤꯔꯝꯃꯤ꯫ ꯊꯤꯛ ꯅꯦꯝꯕ ꯂꯥꯏꯔꯕꯅ ꯀꯔꯤꯒꯤ ꯅꯣꯡꯗꯣꯜ ꯊꯥꯖꯕꯨ ꯂꯥꯝꯃꯨꯕꯒꯦ ꯍꯥꯏꯅ ꯆꯩꯕꯤꯔꯒ ꯀꯟꯅꯁꯨ ꯐꯨꯕꯤꯔꯝꯃꯤ꯫ ꯑꯗꯨꯕꯨ ꯂꯨꯈ꯭ꯔꯥꯕꯤ ꯃꯆꯥ ꯊꯦꯕ ꯄꯥꯈꯪ ꯑꯗꯨꯗꯤ ꯃꯍꯥꯛꯀꯤ ꯋꯥꯈꯜꯗ ꯍꯟꯕ ꯀꯧꯕ ꯂꯩꯇꯦ꯫ ꯃꯃꯥꯗ ꯍꯦꯟꯅ ꯇꯛꯁꯤꯜꯂꯝꯃꯤ꯫ ꯃꯆꯥꯒꯤ ꯅꯤꯡꯉꯥꯏ ꯈꯥꯡꯕ ꯉꯝꯗ꯭ꯔꯕꯤ ꯂꯨꯈ꯭ꯔꯥꯕꯤ ꯊꯦꯕ ꯑꯗꯨꯅ ꯃꯆꯥꯒꯤ ꯃꯃꯧ ꯍꯥꯏꯖꯔꯨꯅꯕꯒꯤꯗꯃꯛ ꯁꯅꯥ ꯀꯣꯅꯨꯡ ꯇꯝꯅ ꯂꯥꯛꯂꯝꯃꯤ꯫ ꯅꯤꯡꯊꯧ ꯎꯅꯔꯦ꯫ ꯅꯣꯡꯁꯥ ꯅꯤꯡꯊꯧ ꯑꯍꯜꯗ ꯋꯥꯔꯣꯜ ꯄꯨꯝꯕ ꯍꯪꯒꯠꯂꯝꯃꯤ꯫ ꯂꯨꯈ꯭ꯔꯥꯕꯤ ꯑꯗꯨꯒꯤ ꯋꯥ ꯇꯥꯕꯗ ꯅꯣꯡꯁꯥ ꯅꯤꯡꯊꯧ ꯑꯍꯜ ꯑꯗꯨꯅ ꯀꯔꯦꯝꯅꯅ ꯅꯣꯛꯂꯗꯨꯅ ꯍꯥꯏꯔꯝꯃꯤ, ꯉꯁꯤ ꯑꯍꯤꯡꯒꯤ ꯃꯅꯨꯡꯗ ꯑꯩꯅ ꯉꯥꯛꯂꯤꯕ ꯎꯃꯪ ꯑꯁꯦ ꯁꯅꯥꯅ ꯏꯪꯒ꯭ꯔꯤ ꯁꯤꯠꯍꯜꯂꯨ꯫ ꯑꯗꯨ ꯑꯣꯏꯔꯕꯗꯤ ꯑꯩꯍꯥꯛꯅ ꯌꯥꯝꯅ ꯀꯦꯅ ꯂꯨꯅ ꯌꯣꯛꯆꯕꯤ ꯑꯩꯒꯤ ꯏꯃꯣꯝ ꯑꯁꯦ ꯂꯨꯈ꯭ꯔꯥꯕꯤ ꯅꯍꯥꯛꯀꯤ ꯅꯆꯥꯅꯨꯄꯥ ꯊꯦꯕ ꯄꯥꯈꯪ ꯑꯗꯨꯗ ꯁꯨꯛꯁꯣꯏ ꯁꯣꯏꯗꯅ ꯄꯤꯔꯒꯅꯤ ꯍꯥꯏꯅ ꯈꯥꯛꯅ ꯅꯣꯛꯇꯨꯅ ꯍꯥꯏꯔꯛꯂꯝꯃꯤ꯫ ꯋꯥ ꯑꯗꯨ ꯇꯥꯕꯗ ꯂꯨꯈ꯭ꯔꯥꯕꯤ ꯃꯃꯥ ꯑꯗꯣ ꯏꯀꯥꯏ ꯐꯤꯔꯨꯞ ꯈꯨꯝꯅ ꯃꯌꯨꯝꯗ ꯍꯜꯂꯛꯂꯝꯃꯤ꯫ ꯋꯥꯔꯣꯜ ꯄꯨꯝꯕ ꯊꯦꯕ ꯄꯥꯈꯪ ꯑꯗꯨꯗ ꯇꯝꯂꯩ꯫ ꯅꯤꯡꯊꯧꯒꯤ ꯌꯥꯊꯪ ꯑꯗꯨ ꯇꯥꯕꯗ ꯊꯦꯕ ꯄꯥꯈꯪ ꯑꯗꯨꯁꯨ ꯃꯊꯋꯥꯏ ꯌꯥꯝꯅ ꯅꯨꯡꯉꯥꯏꯇꯅ ꯎꯃꯪ ꯑꯗꯨꯗ ꯑꯁꯨꯝ ꯆꯠꯊꯣꯔꯛꯄꯗ ꯎꯆꯦꯛ ꯂꯥꯡꯃꯩꯗꯣꯡ ꯑꯃ ꯊꯦꯡꯅꯔꯗꯨꯅ ꯂꯥꯡꯃꯩꯗꯣꯡ ꯑꯗꯨꯅ ꯊꯦꯕ ꯄꯥꯈꯪ ꯑꯗꯨꯗ ꯃꯍꯥꯛꯀꯤ ꯅꯨꯡꯉꯥꯏꯇꯕꯒꯤ ꯃꯔꯝ ꯍꯪꯂꯝꯃꯤ꯫ ꯊꯦꯕ ꯄꯥꯈꯪ ꯑꯗꯨꯅꯁꯨ ꯅꯤꯡꯊꯧꯅ ꯄꯤꯔꯛꯄ ꯌꯥꯊꯪ ꯄꯨꯝꯕ ꯇꯝꯂꯩ꯫ ꯑꯁꯨꯝꯅ ꯎꯆꯦꯛ ꯂꯥꯡꯃꯩꯗꯣꯡ ꯑꯗꯨꯅ ꯊꯦꯕ ꯄꯥꯈꯪ ꯑꯗꯨꯗ ꯁꯅꯥ ꯈꯨꯗꯣꯞ ꯌꯥꯏꯑꯣꯏꯕ ꯑꯃ ꯄꯤꯔꯝꯂꯒ ꯂꯥꯡꯃꯩꯗꯣꯡ ꯑꯗꯨ ꯃꯐꯝ ꯈꯪꯗꯅ ꯃꯥꯡꯈ꯭ꯔꯦ꯫ ꯁꯅꯥ ꯊꯣꯛꯎ ꯊꯣꯛꯄꯅꯤ, ꯂꯨꯄꯥ ꯊꯣꯛꯎ ꯊꯣꯛꯄꯅꯤ꯫ ꯑꯍꯤꯡ ꯑꯃꯒꯤ ꯃꯅꯨꯡꯗ ꯎꯃꯪ ꯑꯗꯣ ꯁꯅꯥꯇꯅ ꯏꯪꯒ꯭ꯔꯤ ꯁꯤꯠꯈ꯭ꯔꯦ꯫ ꯑꯁꯨꯝꯅ ꯅꯣꯡꯁꯥ ꯅꯤꯡꯊꯧ ꯑꯍꯜꯒꯤ ꯃꯆꯥꯅꯨꯄꯤ ꯊꯦꯕ ꯂꯩꯁꯥꯕꯤ ꯑꯗꯣ ꯂꯨꯈ꯭ꯔꯥꯕꯤ ꯃꯆꯥ ꯊꯦꯕ ꯄꯥꯈꯪ ꯑꯗꯨꯗ ꯑꯋꯣꯡ ꯑꯋꯣꯟ ꯆꯥꯎꯅ ꯀꯠꯇꯨꯅ ꯇꯝꯗꯨꯅ ꯌꯥꯝ ꯆꯥꯎꯅ ꯂꯨꯍꯣꯡꯕꯤꯗꯨꯅ ꯃꯈꯣꯏ ꯅꯨꯡꯉꯥꯏꯅ ꯄꯥꯟꯈꯤ꯫